ꯇꯣꯝ ꯊꯤꯟ ꯃꯌꯨꯝꯗ ꯊꯣꯛꯂꯛꯅꯕꯒꯤꯗꯃꯛꯇ ꯑꯦꯌꯥꯔꯄꯣꯔꯠꯇ ꯂꯥꯛꯂꯝꯃꯤ꯫ ꯃꯍꯥꯛ ꯃꯌꯨꯝꯗ ꯆꯠꯂꯅꯤ ꯍꯥꯏꯕꯒꯤ ꯑꯃꯔꯣꯝꯗ ꯋꯥꯈꯜꯁꯨ ꯅꯨꯡꯉꯥꯏꯔꯝꯃꯤ꯫ ꯑꯩꯈꯣꯏ ꯁꯥꯔꯒꯤ ꯃꯆꯥꯁꯦ ꯌꯧꯔꯛꯇꯦꯗ꯫ ꯀꯨꯏꯈ꯭ꯔꯦꯗ꯫ ꯀꯩꯗꯧꯕ ꯌꯥꯎꯔꯖꯥꯠꯅꯣ? ꯑꯦ, ꯐ꯭ꯂꯥꯏꯠꯇꯤ ꯄꯥꯏꯔꯛꯈ꯭ꯔꯦ꯫ ꯁꯤꯗ ꯑꯣꯏꯔꯝꯃꯅꯤ ꯁꯣꯏꯗꯅ ꯌꯥꯎꯔꯝꯗꯣꯏꯁꯦ꯫ ꯉꯥꯏꯔꯒꯦ ꯉꯥꯛꯇꯪ꯫ ꯂꯥꯛꯑꯦ, ꯂꯥꯛꯑꯦ꯫ ꯑꯣ, ꯏꯕꯨꯡꯉꯣ, ꯁꯣꯝꯗ ꯂꯩꯔꯦ, ꯂꯥꯛꯑꯣ꯫ ꯇꯣꯝꯊꯤꯟ, ꯂꯥꯛꯑꯣ ꯁꯣꯝꯗ꯫ ꯑꯩꯈꯣꯏ ꯏꯕꯨꯡꯉꯣꯁꯦ ꯃꯁꯛ ꯃꯇꯧ ꯐꯖ ꯊꯣꯛꯑꯝꯃꯦꯅꯦ꯫ ꯃꯑꯣꯡ ꯇꯥꯔꯝꯃꯦꯅꯦ ꯅꯪꯁꯦ꯫ ꯇꯥꯃꯣ, ꯇꯥꯃꯣꯅ ꯅꯨꯡꯁꯤꯗꯅ ꯄꯪꯍꯥꯏ ꯍꯥꯏꯕꯤꯔꯦ꯫ ꯇꯥꯃꯣꯁꯨ ꯃꯑꯣꯡ ꯌꯥꯝ ꯇꯥꯔꯝꯃꯦꯗ, ꯌꯥꯝ ꯍꯣꯡꯉꯝꯃꯦ, ꯍꯥꯟꯅꯒ ꯃꯥꯟꯅꯔꯝꯗ꯭ꯔꯦ꯫ ꯄꯥꯕꯨꯡꯗꯤ ꯌꯥꯎꯔꯛꯇꯕ꯭ꯔꯣ ꯇꯥꯃꯣ? ꯇꯥꯃꯣ ꯈꯛꯇ ꯂꯥꯛꯄ꯭ꯔꯣ? ꯅꯪ ꯄꯥꯕꯨꯡꯗꯣ ꯊꯕꯛ ꯈꯔ ꯆꯤꯜꯂꯦ, ꯑꯗꯨꯅ ꯑꯩ ꯆꯠꯂꯨꯔꯣ ꯍꯥꯏꯗꯨꯅ ꯊꯥꯔꯛꯂꯤꯕꯅꯤ꯫ ꯌꯥꯏꯗ ꯇꯥꯃꯣ, ꯄꯥꯕꯨꯡ ꯌꯥꯎꯔꯛꯇ꯭ꯔꯁꯨ ꯇꯥꯃꯣ ꯂꯥꯛꯏꯁꯦ ꯆꯞ ꯃꯥꯟꯅꯩꯗ, ꯑꯩꯅ ꯁꯨꯝ ꯌꯥꯎꯔꯛꯇꯕꯗꯨꯗ ꯀꯩꯗꯧꯕ ꯌꯥꯎꯔꯕꯅꯣꯅ ꯍꯪꯕꯒꯤ ꯋꯥꯅꯤ꯫ ꯑꯗꯣ ꯇꯥꯃꯣ ꯉꯥꯏꯕ ꯀꯌꯥꯝ ꯀꯨꯏꯔꯒꯦ? ꯑꯩꯗꯤ ꯏꯕꯨꯡꯉꯣ ꯄꯨꯡ 9 ꯍꯥꯏꯅ 8:30ꯗꯒꯤ ꯂꯥꯛꯇꯨꯅ ꯉꯥꯏ ꯂꯩꯔꯕꯅꯤꯅꯦꯍꯦ꯫ ꯀꯨꯏꯔꯦ, ꯀꯨꯏꯔꯦ ꯑꯩ ꯂꯥꯛꯄ꯫ ꯆꯪꯂꯣ, ꯆꯪꯂꯣ꯫ ꯇꯥꯃꯣ, ꯌꯧꯈꯤꯕꯒ ꯈꯪꯍꯧꯗꯦ꯫ ꯆꯪꯂꯨꯈꯤꯒꯦꯀꯣ꯫ ꯀꯩꯅꯣ, ꯑꯩꯈꯣꯏ ꯃꯥꯁꯦ ꯂꯩꯕ ꯎꯗꯦꯗ꯫ ꯄꯥꯕꯨꯡꯁꯨ ꯂꯩꯇꯖꯥꯠꯂꯥ? ꯄꯥꯕꯨꯡ ꯊꯕꯛ ꯆꯤꯜꯂꯦꯅꯗꯤ ꯍꯥꯏ꯫ ꯑꯗꯣ ꯏꯃꯥ ꯂꯩꯇꯦꯅꯦ꯫ ꯀꯥꯏꯗ ꯆꯠꯈ꯭ꯔꯖꯥꯠꯅꯣ? ꯑꯩ ꯍꯜꯂꯛꯀꯅꯤ ꯀꯥꯏ ꯍꯥꯏꯕ ꯑꯝꯇ ꯍꯔꯥꯎꯗ꯭ꯔꯖꯥꯠꯂꯥ? ꯑꯝꯇ ꯉꯥꯏꯔꯝꯗꯦ ꯁꯤꯕꯣ꯫ ꯂꯩꯇꯦꯃꯦ, ꯊꯣꯛꯂꯛꯇꯦꯃꯦ ꯁꯣꯝꯗꯁꯨ꯫ ꯏꯃꯥꯗꯨꯕꯨ ꯀꯩꯗꯧꯔꯖꯥꯠꯅꯣ? ꯏꯃꯥ! ꯍꯣ ꯏꯃꯥ! ꯅꯆꯥ ꯍꯜꯂꯛꯑꯦ꯫ ꯀꯩꯅꯣ ꯑꯝꯇ ꯉꯥꯏꯔꯝꯗꯦ ꯁꯤꯕꯣ? ꯊꯧ ꯏꯁꯥ ꯁꯥꯗꯕꯒꯨꯝꯗꯅ ꯅꯨꯡꯉꯥꯏꯇꯦ ꯏꯃꯥ ꯅꯣꯏꯁꯤꯗꯤ꯫ ꯑꯦ, ꯏꯕꯨꯡꯉꯣ, ꯅꯪ ꯌꯧꯔꯛꯑꯕ꯭ꯔꯣ? ꯏꯃꯥꯁꯨ ꯉꯁꯥꯏꯗꯒꯤ ꯅꯪ ꯂꯥꯛꯄ ꯉꯥꯏꯔꯝꯕꯅꯦ꯫ ꯁꯨꯡꯂꯥꯛ ꯂꯥꯛꯇꯕꯗꯨꯗꯅꯦ, ꯏꯃꯨꯡꯗꯅꯦ ꯅꯪꯒꯤꯅꯦ ꯏꯔꯨꯖꯅꯕ ꯍꯥꯏꯗꯅ ꯏꯁꯤꯡ ꯈꯔ ꯁꯥꯍꯜꯂꯨꯕ, ꯑꯗꯨꯗꯣ ꯊꯥꯡꯊꯔꯝꯕꯅꯤ꯫ ꯀꯌꯥꯝ ꯀꯨꯏꯔꯒꯦ ꯅꯪꯕꯨ ꯌꯧꯔꯛꯄ? ꯉꯁꯥꯏꯗꯩ ꯉꯥꯏꯔꯤꯕꯅꯤꯅꯦꯍꯦ ꯏꯃꯥꯁꯨ꯫ ꯅꯪ ꯂꯥꯛꯃꯟꯗꯕꯗꯨꯗ ꯆꯪꯉꯨꯕ ꯋꯥꯅꯤ, ꯉꯥꯏꯍꯥꯛ ꯈꯛꯇꯅꯤ ꯀꯩꯅꯣ꯫ ꯂꯥꯛꯑꯣ, ꯂꯥꯛꯑꯣ, ꯆꯪꯉꯣ ꯂꯥꯛꯑꯣ, ꯐꯤꯔꯣꯟꯒꯗꯣ ꯍꯣꯡꯗꯣꯛꯅꯕ ꯇꯧꯔꯣ ꯂꯥꯛꯑꯣ꯫ ꯏꯆꯥꯅ ꯁꯥꯎꯒꯟꯕꯁꯤꯅ꯫ ꯏꯃꯥ ꯉꯁꯥꯏꯗꯩ ꯉꯥꯏꯔꯝꯃꯤꯃꯦꯕꯅꯦ ꯅꯪꯕꯨ꯫ ꯂꯥꯛꯑꯣ ꯃꯤ, ꯆꯪꯉꯣ ꯂꯥꯛꯑꯣ, ꯀꯔꯤꯒꯤꯅꯣ ꯁꯥꯎꯗꯨꯅ ꯑꯃꯨꯛ ꯂꯩꯔꯤꯗꯨꯕꯨ? ꯏꯆꯥ ꯂꯥꯛꯀꯅꯦꯅ ꯍꯔꯥꯎꯗꯨꯅ ꯏꯃꯥꯗꯤ ꯉꯁꯥꯏꯗꯩ ꯉꯥꯒ ꯊꯣꯡꯗꯨꯅ ꯊꯝꯂꯕꯅꯦ꯫ ꯂꯥꯛꯑꯣ, ꯆꯥꯃꯤꯟꯅꯔꯗꯕꯅꯤ ꯏꯃꯥꯒ, ꯂꯥꯛꯑꯣ꯫ ꯏꯃꯥ, ꯄꯥꯕꯨꯡꯗꯤ? ꯄꯥꯕꯨꯡꯗꯤ ꯎꯗꯦ꯫ ꯄꯥꯕꯨꯡ ꯀꯥꯏ ꯆꯠꯈ꯭ꯔꯒꯦ? ꯅꯪ ꯄꯥꯕꯨꯡꯗꯣ ꯊꯕꯛ ꯂꯩꯌꯦ, ꯊꯕꯛ ꯆꯤꯜꯂꯦꯌꯦ꯫ ꯑꯗꯨꯅꯅꯦ, ꯅꯪꯒꯤ ꯕꯤꯖꯦꯟꯗꯣ ꯊꯥꯔꯛꯂꯤꯗꯨꯅꯤ꯫ ꯕꯤꯖꯦꯟꯅ ꯂꯧꯕ ꯂꯥꯛꯇ꯭ꯔꯣ? ꯑꯗꯨꯅꯤ꯫ ꯂꯥꯛꯑꯣ, ꯂꯥꯛꯑꯣ, ꯐꯤꯔꯣꯟ ꯍꯣꯡꯗꯣꯛꯅꯕ ꯇꯧꯔꯣ ꯂꯥꯛꯑꯣ꯫ ꯅꯪ ꯄꯥꯕꯨꯡꯁꯨ ꯃꯔꯥꯏꯅ ꯍꯟꯖꯔꯛꯑꯅꯤ ꯍꯣꯔꯦꯟ, ꯂꯥꯛꯑꯣ꯫ ꯑꯣ, ꯇꯥꯃꯣ ꯕꯤꯖꯦꯟꯅꯕꯨꯗꯤ ꯍꯥꯏꯕ, ꯊꯕꯛ ꯆꯤꯜꯂꯦ ꯈꯣꯠꯂꯦꯅ, ꯑꯗꯨꯗ ꯑꯃꯨꯛ ꯁꯨꯝ ꯑꯩ ꯌꯨꯝꯗꯀ ꯂꯩꯔꯝꯒꯗ꯭ꯔꯥꯅ ꯈꯟꯗꯅ ꯍꯪꯕ ꯋꯥꯅꯤ꯫ ꯍꯣꯏ ꯏꯃꯥ, ꯑꯩ ꯍꯣꯡꯗꯣꯛꯑꯒꯦ, ꯆꯥꯛ ꯂꯥꯝꯕꯗ ꯂꯣꯏꯔꯝꯅꯦ ꯑꯩꯁꯨ꯫ ꯑꯩꯅ ꯍꯣꯠꯅꯖꯔꯤꯕꯁꯤꯡꯁꯦ, ꯑꯩꯒꯤ ꯏꯆꯥꯁꯤꯡꯁꯦ ꯑꯐꯕ ꯃꯤ ꯑꯃꯃꯝꯇ ꯑꯣꯏꯔꯛꯂꯕꯗꯤ ꯀꯌꯥꯗ ꯅꯨꯡꯉꯥꯏꯒꯗꯕ꯫ ꯑꯁꯤꯕꯨ ꯚꯥꯏ ꯕꯣꯟꯙꯨ ꯈꯝꯕ ꯅꯠꯇ꯭ꯔꯅꯦ? ꯃꯥꯅꯤꯅꯦ꯫ ꯀꯗꯥꯏ ꯆꯠꯂꯤꯕꯖꯥꯠꯅꯣ ꯃꯥꯗꯤ? ꯚꯥꯏ! ꯕꯣꯟꯙꯨ! ꯇꯥꯕ꯭ꯔꯣ ꯅꯪꯕꯨ? ꯑꯃꯨꯛꯇ ꯂꯥꯛꯎꯅꯦꯍꯦ, ꯋꯥꯔꯤ ꯑꯃꯇ ꯁꯥꯈꯤꯁꯤꯅꯦꯍꯦ꯫ ꯑꯦ, ꯑꯁꯤꯗꯤ ꯏꯇꯥꯎ ꯇꯣꯃꯥꯜꯅꯤꯅ꯫ ꯃꯥꯅ ꯑꯃꯨꯛ ꯀꯧꯔꯛꯂꯤꯕꯁꯦ ꯑꯩ ꯆꯪꯂꯨꯔꯕꯗꯤ ꯋꯥꯔꯤꯁꯤꯡ ꯑꯁꯤ ꯑꯃꯨꯛ ꯇꯧꯔꯛꯀꯗꯧꯔꯤꯕꯅꯤꯅꯦ꯫ ꯇꯜꯂꯤꯅꯦ, ꯑꯩ ꯆꯪꯂꯔꯣꯏꯒꯦ, ꯇꯥꯗꯕ ꯁꯥꯔꯒ ꯆꯠꯂꯒꯦ꯫ ꯇꯧꯅꯨꯅꯦ ꯕꯣꯟꯙꯨ, ꯇꯥꯗꯕꯒ ꯁꯥꯗꯅ ꯆꯠꯇꯅ ꯇꯧꯔꯤꯅꯦ꯫ ꯂꯥꯛꯈꯣꯅꯦ ꯅꯪꯕꯣ꯫ ꯆꯤꯆꯦ, ꯄꯔꯞ ꯂꯣꯏꯁꯜꯂꯣꯕ, ꯆꯠꯂꯁꯦ꯫ ꯋꯥꯔꯦꯕ, ꯂꯣꯏꯗ꯭ꯔꯤꯕꯣ? ꯂꯩꯗꯧꯕ ꯑꯃ ꯁꯠ ꯂꯩꯔꯣꯕ, ꯑꯗꯨꯝ ꯈꯜ ꯂꯩ, ꯀꯩꯅꯣ ꯈꯪꯗꯦ꯫ ꯄꯦꯟꯕ ꯑꯃ ꯌꯥꯎꯋꯦ ꯆꯤꯆꯦ, ꯅꯪꯒ ꯄꯣꯠ ꯂꯩꯃꯤꯟꯅꯕꯁꯤ ꯌꯥꯝ ꯋꯥꯏꯑꯦꯕ ꯉꯥꯏꯕ꯫ ꯀꯀꯥ, ꯑꯁꯤ ꯇꯥꯋꯦꯜꯁꯦ ꯀꯌꯥ ꯄꯤꯒꯦ? ꯏꯕꯦꯝꯃ, ꯁꯤꯗ ꯌꯥꯜꯂꯤꯕꯁꯤ ꯅꯠꯇ꯭ꯔꯣ? ꯂꯨꯄꯥ 250 ꯈꯛꯇꯅꯤꯗ꯫ ꯌꯥꯝꯕ ꯅꯠꯇꯦ, ꯍꯣꯡꯕꯅꯦ ꯑꯩꯈꯣꯏꯒꯤꯁꯤ ꯌꯥꯝ꯫ ꯑꯦ, 250 ꯍꯥꯏꯕ꯭ꯔꯣ ꯀꯀꯥ ꯁꯤꯕꯣ? ꯁꯤ ꯌꯥꯝ ꯇꯥꯡꯃꯟꯈ꯭ꯔꯦꯗ, ꯀꯥꯏꯗꯩꯅꯣ? ꯑꯩꯈꯣꯏ ꯑꯗꯥꯏꯗꯗꯤ ꯂꯨꯄꯥ 100ꯗꯕꯨ ꯐꯪꯉꯤ, 100ꯗꯩꯕꯨ ꯇꯥꯎꯑꯣꯅ ꯑꯗꯨꯝ ꯇꯥꯔꯒ ꯐꯪꯉꯤ꯫ ꯌꯥꯝ ꯇꯥꯡꯉꯤꯁꯦ ꯀꯩꯒꯤꯅꯣ ꯁ꯭ꯋꯥꯏꯗꯅ ꯍꯦꯟꯅ ꯇꯥꯡꯉꯤꯁꯤꯕꯣ? ꯏꯕꯦꯝꯃ, ꯅꯪꯁꯨ ꯍꯥꯏꯕ ꯌꯥꯏꯅ ꯄꯪꯍꯥꯏ ꯍꯥꯏꯖꯤꯟꯒꯅꯨꯗ꯫ ꯑꯁꯤꯒꯨꯝꯕꯁꯤꯕꯨ 100ꯗ ꯐꯪꯂꯕꯗꯤ ꯒꯥꯔꯤ ꯂꯣꯠ ꯑꯅꯤꯇ ꯑꯗꯨꯝ ꯂꯧꯒꯦꯅꯦꯍꯦ꯫ ꯐꯪꯉꯤꯀꯣ ꯀꯥ, ꯑꯩꯈꯣꯏ ꯑꯗꯣꯝꯗ ꯌꯥꯝ ꯍꯣꯡꯉꯦ꯫ ꯀꯥꯏꯗꯩꯅꯣ, ꯂꯨꯄꯥ 100ꯗꯨꯕꯨ ꯑꯩꯈꯣꯏ ꯑꯗꯣꯝꯗ ꯇꯥꯡꯉꯦꯅ ꯍꯥꯏꯔꯤꯅꯤ, ꯑꯗꯨꯒ ꯁꯤꯗ 250 ꯌꯥꯝ ꯇꯥꯡꯃꯟꯈ꯭ꯔꯦ꯫ ꯑꯗꯒꯤ ꯑꯃ ꯀꯩꯅꯣꯗꯣ, ꯑꯁꯤ ꯂꯩꯁꯦ, ꯒꯝꯂꯥꯁꯦ, ꯑꯁꯤꯅ ꯀꯌꯥꯅꯣꯕ? ꯑꯁꯤꯅ ꯏꯕꯦꯝꯃ ꯂꯨꯄꯥ 150 ꯈꯛꯇꯅꯤꯗ꯫ ꯌꯥꯝ ꯍꯣꯡꯕꯅꯤ, ꯑꯩꯈꯣꯏ ꯗꯨꯀꯥꯟꯁꯦ ꯑꯍꯣꯡꯕ ꯉꯥꯛꯇꯅꯤ꯫ ꯑꯦ, ꯑꯁꯤꯕꯨ ꯂꯨꯄꯥ 150? ꯑꯁ, ꯇꯥꯡꯈ꯭ꯔꯦꯗ ꯀꯀꯥ ꯅꯪꯒꯤ ꯄꯣꯠꯁꯤꯡꯁꯦ꯫ ꯑꯗꯒꯤ ꯁꯣꯝ ꯇꯨꯡꯗ ꯂꯩꯔꯤꯕ ꯑꯃ ꯒꯝꯂꯥ ꯈꯔ ꯇꯨꯝꯈꯠꯄꯤꯗꯣ, ꯑꯁꯤꯁꯤꯅ ꯀꯌꯥ ꯄꯤꯔꯤꯅꯣ? ꯏꯕꯦꯝꯃ, ꯑꯁꯤꯅ ꯂꯨꯄꯥ 350꯫ 350 ꯈꯛꯇꯅꯤꯗꯣ꯫ ꯑꯗꯣ ꯀꯀꯥ, ꯁꯤ ꯃꯊꯛꯇ ꯌꯥꯜꯂꯤꯁꯦ, ꯑꯁꯤꯁꯤꯅ ꯀꯌꯥ ꯄꯤꯒꯦ? ꯉꯥꯏꯈꯣ, ꯅꯪꯅ ꯍꯪꯒꯗꯕꯁꯤꯡꯗꯣ ꯂꯣꯏꯅ ꯌꯦꯡꯈꯣ ꯍꯥꯟꯅ꯫ ꯑꯗꯨꯒꯅꯦ, ꯑꯃꯃꯝꯇ ꯍꯪꯉꯛꯑꯣꯀꯣ꯫ ꯑꯩ ꯂꯣꯏꯅꯃꯛ ꯈꯨꯝꯕ ꯋꯥꯔꯦ꯫ ꯂꯣꯏꯔꯀꯥꯟꯗ ꯈꯨꯝꯃꯒꯦ ꯃꯊꯪ ꯃꯊꯪ꯫ ꯑꯦ, ꯁꯤ ꯅꯨꯄꯤꯁꯤꯗꯤ ꯐꯖꯩꯍꯦ꯫ ꯑꯃꯁꯤꯗꯤ ꯀꯥ ꯍꯦꯟꯅ ꯐꯖꯗꯦ꯫ ꯕꯦꯟꯁꯇ ꯐꯝꯃꯤꯁꯤꯅ ꯍꯦꯜꯂꯦ ꯐꯖꯕ꯫ ꯃꯅꯥꯛꯇ ꯑꯗꯨꯝ ꯆꯪꯁꯜꯂꯒ ꯃꯤꯡ ꯑꯗꯨꯝ ꯈꯪꯗꯣꯛꯂꯨꯒꯦ꯫ ꯀꯩꯅꯣ, ꯁꯤ ꯅꯨꯄꯥꯁꯤꯅ ꯅꯣꯛꯐꯦꯠ ꯅꯣꯛꯐꯦꯠꯀ ꯇꯧꯔꯒ ꯑꯩꯈꯣꯏ ꯏꯅꯥꯛꯇ ꯆꯪꯉꯛꯏꯁꯤꯅ? ꯑꯦ, ꯑꯦ, ꯁꯣꯝꯗꯅꯤ ꯆꯪꯉꯛꯏꯁꯦ, ꯑꯩ ꯃꯅꯥꯛꯂꯣꯝꯗꯅꯦ꯫ ꯍꯦꯛꯇ ꯆꯪꯁꯜꯂꯁꯤꯔꯅꯦ ꯑꯩꯕꯣ? ꯑꯁ, ꯑꯃꯨꯛꯁꯨ ꯏꯀꯥꯏꯗ ꯇꯧꯔꯤꯁꯦ꯫ ꯀꯩꯅꯣ ꯑꯁꯤ ꯅꯨꯄꯥꯁꯤꯅ ꯑꯁꯨꯛ ꯃꯨꯟꯅ ꯌꯦꯡꯉꯤꯁꯤꯕꯣ? ꯑꯁ, ꯇꯟꯈ꯭ꯔꯦꯗ, ꯑꯩ ꯍꯩꯅꯈꯤꯗ꯭ꯔꯦꯗ ꯁꯩ ꯇꯧꯋꯦꯕ꯫ ꯑꯦ, ꯁꯤꯗꯤ ꯁꯨꯝ ꯅꯛꯁꯟ ꯅꯛꯁꯜꯂꯒ ꯍꯦꯜꯂꯤꯅ ꯐꯖꯕ꯫ ꯑꯁ, ꯐꯣꯟ ꯅꯝꯕꯔ ꯑꯝꯇ ꯂꯧꯒꯦ, ꯀꯥꯏꯗꯩꯅꯣ ꯍꯪꯒꯦꯅ ꯈꯜꯂꯤꯁꯤꯗꯤ꯫ ꯀꯅꯥꯅꯣ ꯑꯩꯅ ꯅꯨꯄꯤ ꯑꯃ ꯃꯁꯛ ꯐꯖꯗꯦ ꯍꯥꯏꯁꯤ ꯆꯪꯁꯤꯟꯈ꯭ꯔꯦꯅꯦ, ꯋꯥꯔꯤ ꯁꯥꯟꯅ ꯂꯩꯈ꯭ꯔꯦ꯫ ꯆꯪꯉꯨꯕ ꯌꯥꯔꯣꯏ ꯁꯤ ꯃꯇꯥꯡꯁꯤꯗ ꯑꯩ꯫ ꯑꯦ, ꯆꯠꯈ꯭ꯔꯦ꯫ ꯑꯣ, ꯁꯝꯉꯥꯡꯕꯤ, ꯅꯪ ꯍꯌꯦꯡꯁꯨ ꯂꯥꯛꯑꯣꯀꯣ, ꯑꯩ ꯃꯐꯝꯁꯤꯗ ꯂꯩꯔꯝꯒꯦꯀꯣ꯫ ꯅꯅꯥꯎ, ꯅꯨꯄꯥꯁꯤ ꯀꯅꯥꯅꯣ? ꯅꯪ ꯈꯪꯕ꯭ꯔꯕ? ꯆꯦꯆꯦ, ꯈꯪꯗꯦ ꯑꯩꯁꯨ ꯑꯃꯨꯛꯇ꯫ ꯀꯗꯥꯏꯗꯩꯅꯣꯁꯨ ꯈꯪꯁꯨ ꯈꯪꯗꯦ꯫ ꯆꯨꯝꯅ ꯁꯨꯝ ꯂꯛꯅꯔꯛꯏ ꯑꯣꯏꯔꯝꯒꯅꯦꯕ꯫ ꯆꯦꯆꯦ, ꯀꯩꯅꯣ ꯅꯪꯅ ꯌꯥꯝ ꯄꯦꯠꯂꯤꯗꯨꯕꯣ? ꯑꯃ ꯀꯣꯛ ꯂꯩꯔ ꯌꯥꯕꯗꯨꯕꯨ ꯑꯗꯨꯝ ꯄꯥꯝꯃꯤꯒ ꯄꯥꯝꯗꯦꯒ ꯐꯖꯩꯒ ꯐꯖꯗꯦꯒ ꯇꯧꯔ ꯑꯗꯨꯝ ꯂꯩꯌꯦ꯫ ꯋꯥꯏꯌꯦꯕ ꯆꯦꯆꯦ ꯅꯪꯒ ꯄꯣꯠ ꯂꯩ ꯆꯠꯃꯤꯟꯅꯕꯁꯦ꯫ ꯅꯅꯥꯎ, ꯅꯪꯅꯗꯤ ꯍꯥꯏꯔꯤꯕ ꯄꯥꯝꯗꯕ ꯄꯣꯠꯇꯨꯕꯨ ꯀꯃꯥꯏꯅ ꯂꯧ ꯍꯥꯏꯅꯣ? ꯏꯁꯥꯅ ꯄꯥꯝꯕ ꯈꯣꯏꯗꯥꯕ ꯄꯣꯠꯇꯨ ꯅꯠꯇ꯭ꯔꯣ ꯂꯩꯗꯣꯏꯁꯤꯕꯣ? ꯄꯥꯝꯗꯕꯗꯨꯕꯨ ꯑꯗꯨꯝ ꯂꯧꯁꯤꯜꯂꯛꯄ ꯌꯥꯕ꯭ꯔꯣ? ꯅꯪꯅ ꯍꯦꯛ ꯉꯥꯡꯊꯣꯔꯛꯄꯁꯤꯃ꯫ ꯋꯥꯎ, ꯃꯇꯥꯎ꯫ ꯑꯁꯤ ꯅꯨꯄꯤꯁꯤ ꯐꯖꯩꯅꯦ, ꯁꯝꯉꯥꯡꯕꯤꯁꯦ꯫ ꯑꯁ, ꯑꯩ ꯄꯥꯝꯃꯦ, ꯃꯇꯥꯎ꯫ ꯃꯇꯥꯎ, ꯑꯁꯦꯡꯕꯩ ꯐꯖꯩꯅꯦ, ꯁꯝꯉꯥꯡꯕꯤꯁꯦ꯫ ꯑꯁ, ꯅꯩꯅꯦ꯫ ꯚꯥꯏ, ꯑꯩ ꯀꯣꯏꯗꯕ ꯌꯥꯔꯔꯣꯏ ꯑꯁꯤ ꯅꯨꯄꯤꯁꯦ꯫ ꯚꯥꯏ, ꯑꯝꯇ ꯍꯥꯏꯕꯤꯒꯦꯔꯣ? ꯃꯇꯥꯎ, ꯅꯪꯗꯤ ꯑꯗꯨꯅꯤꯅꯦ, ꯃꯁꯛ ꯈꯤꯇꯪ ꯐꯖꯕ ꯑꯃ ꯎꯕꯒ ꯅꯪꯒꯤ ꯑꯣꯏꯒꯦ ꯍꯥꯏꯕ ꯅꯠꯇ꯭ꯔꯥ? ꯃꯇꯥꯎ, ꯑꯝꯇ ꯍꯥꯏꯕꯤꯌꯣꯃꯦ, ꯅꯨꯄꯤꯁꯦ꯫ ꯐꯣꯟ ꯅꯝꯕꯔ ꯑꯝꯇ ꯂꯧꯕꯤꯌꯣꯃꯦ꯫ ꯁꯤ ꯍꯦꯟꯗꯣꯛꯈꯤꯗꯣꯔꯦ ꯇꯨ, ꯌꯧꯁꯜꯂꯛꯑꯦ ꯑꯩꯈꯣꯏ ꯃꯄꯥ꯫ ꯍꯦ, ꯀꯩꯅꯣꯝꯇ ꯍꯪꯒꯦ꯫ ꯁꯝꯉꯥꯡꯕꯤ, ꯅꯪꯕꯨꯅꯦ ꯍꯥꯏꯁꯦ꯫ ꯃꯇꯥꯎ, ꯑꯗꯨꯃꯥꯏꯅ ꯅꯨꯄꯤꯗ ꯍꯥꯏꯔꯗꯤ ꯀꯃꯥꯏꯅ ꯌꯥꯗꯣꯏꯅꯣ, ꯃꯇꯥꯎ? ꯅꯪ ꯉꯥꯎꯔꯦꯗ꯫ ꯅꯅꯥꯎ, ꯑꯁꯤꯗ ꯅꯨꯄꯥ ꯑꯅꯤꯅ ꯀꯧꯔꯛꯏꯁꯤ ꯅꯪꯉꯣꯟꯗꯔꯥ? ꯀꯥꯏꯅꯣ ꯆꯦꯆꯦ? ꯑꯣꯏꯔꯝꯃꯣꯏꯕ꯫ ꯍꯦ, ꯁꯝꯉꯥꯡꯕꯤ, ꯅꯪꯕꯨꯅꯦ ꯑꯩꯅ ꯍꯥꯏꯁꯦ, ꯇꯥꯗ꯭ꯔꯣ? ꯇꯥꯗꯕꯒ ꯁꯥꯔ ꯆꯠꯂꯤꯅꯦ꯫ ꯚꯥꯏ, ꯂꯩꯊꯣꯛꯇꯤ ꯂꯩꯊꯣꯛꯑꯝꯃꯦ, ꯑꯗꯣ ꯇꯨꯃꯤꯟ ꯁꯨꯝ ꯆꯠꯈ꯭ꯔꯦꯗ꯫ ꯃꯣꯏꯁꯦ ꯏꯟꯅꯔꯒ ꯀꯥꯏꯗꯩꯅꯣꯗꯣ ꯈꯪꯗꯣꯛꯁꯤꯔꯣ? ꯚꯥꯏ, ꯌꯥꯏꯌꯦ, ꯑꯗꯨꯗꯤ ꯏꯟꯅꯔꯁꯤ ꯂꯥꯛꯑꯣ꯫ ꯚꯥꯏꯒꯤ ꯅꯨꯄꯤ ꯈꯨꯍꯥꯏꯗꯨꯗꯤ ꯀꯥꯏꯗꯩ ꯅꯨꯄꯤꯅ ꯌꯥꯗꯣꯏꯅꯣ? ꯑꯣꯟꯊꯣꯛ ꯑꯣꯟꯊꯣꯛꯄ ꯑꯩꯕꯣ, ꯚꯥꯏ, ꯅꯪꯒꯤ ꯃꯑꯣꯡꯁꯤꯗꯤ ꯇꯜꯂꯤꯍꯦ꯫ ꯌꯥꯝ ꯊꯣꯠꯅ ꯃꯦꯡꯅ ꯏꯪꯅ ꯇꯞꯅ ꯍꯥꯏꯒꯗꯕꯗꯨꯗ, ꯁꯥ ꯁꯟ ꯇꯥꯟꯕꯒꯨꯝꯗꯅ ꯎꯔꯥꯎ ꯊꯔꯥꯎ ꯂꯥꯎꯔꯒ ꯀꯥꯏ ꯅꯨꯄꯤꯅ ꯌꯥꯔꯛꯇꯣꯏꯅꯣ? ꯑꯣꯟꯊꯣꯛ ꯑꯣꯟꯊꯣꯛꯄ꯫ ꯑꯦ, ꯌꯧꯈꯤꯗꯣꯔꯦ꯫ ꯂꯥꯛꯑꯣ, ꯇꯥꯟꯅꯗꯣꯏꯗꯤ ꯇꯥꯟꯅꯔꯨꯁꯤ ꯂꯥꯛꯑꯣ, ꯃꯐꯝ ꯈꯪꯗꯣꯛꯁꯦꯕ, ꯌꯨꯝ ꯈꯪꯉꯨꯁꯦꯕ꯫ ꯂꯥꯛꯑꯣ꯫ ꯇꯣꯝꯊꯤꯟꯒꯤ ꯃꯄꯥꯅ ꯑꯦꯗꯃꯤꯁꯟ ꯇꯧꯅꯕꯒꯤꯗꯃꯛꯇ ꯍꯥꯏꯕ ꯂꯥꯛꯂꯝꯂꯤꯕ ꯀꯣꯂꯦꯖ ꯑꯁꯤ ꯂꯥꯏꯖꯅ ꯇꯝꯕ ꯀꯣꯂꯦꯖ ꯑꯗꯨꯃꯛꯇꯗꯅꯤ꯫ ꯁꯥꯔ, ꯑꯩ ꯑꯃꯨꯛꯇ ꯆꯪꯖꯔꯛꯀꯦ꯫ ꯑꯦ, ꯃꯔꯨꯞ ꯑꯆꯧ ꯅꯠꯇ꯭ꯔꯣ? ꯑꯣ, ꯂꯦꯡꯁꯤꯟꯕꯤꯔꯛꯑꯣ꯫ ꯃꯥꯅꯦ, ꯃꯥꯅꯦ, ꯁꯥꯔ꯫ ꯐꯝꯕꯤꯌꯨ, ꯐꯝꯕꯤꯌꯨ꯫ ꯁꯥꯔ ꯀꯧꯕꯤꯅꯨꯗ, ꯑꯗꯨꯝ ꯃꯔꯨꯞ ꯀꯧꯕꯤꯌꯨ꯫ ꯐꯝꯕꯤꯌꯨ, ꯀꯔꯤ ꯂꯩꯔꯒꯦ ꯏꯊꯥ ꯊꯥꯖꯗꯅ? ꯑꯩꯒꯤ ꯑꯃꯠꯇ ꯌꯥꯎꯖꯕ ꯏꯆꯥꯅꯨꯄꯥꯗꯣ ꯃꯔꯨꯞꯀꯤ ꯀꯣꯂꯦꯖ ꯑꯁꯤꯗ ꯇꯝꯍꯜꯂꯒꯦ ꯍꯥꯏꯗꯨꯅ ꯍꯪꯕ ꯂꯥꯛꯏꯕꯅꯤꯅꯦꯍꯦ꯫ ꯃꯔꯨꯞꯀꯤ ꯑꯉꯥꯡꯗꯨꯗꯤ ꯃꯄꯥꯟ ꯂꯝꯗ ꯂꯩꯕꯒꯨꯝ ꯇꯧꯗꯥꯏꯅꯦ? ꯃꯔꯨꯞꯅ ꯍꯥꯏꯔꯕꯅꯤꯅ ꯌꯥꯗꯕ ꯌꯥꯕ꯭ꯔꯅꯦ? ꯀꯔꯤꯒꯤꯅꯣ? ꯆꯥ ꯅꯨꯡꯒ ꯊꯛꯈꯤꯗꯧꯅꯤ, ꯂꯥꯛꯎꯅꯦ, ꯐꯝꯃꯨ ꯍꯥꯏꯔꯒ ꯃꯔꯨꯞꯅ ꯁꯨꯡꯐꯝ ꯐꯝꯗꯦꯅꯦ꯫ ꯀꯔꯤꯅꯣ? ꯂꯝꯕꯤꯗ ꯆꯠꯂꯦ, ꯅꯅꯥꯎꯒ ꯑꯩꯒ ꯆꯠꯃꯤꯟꯅꯔꯦ, ꯅꯅꯥꯎꯗꯇ ꯂꯛꯅꯩ꯫ ꯑꯩꯉꯣꯟꯗ ꯅꯨꯄꯥ ꯑꯃꯐꯥꯎ ꯂꯧꯅꯔꯛꯇꯦ꯫ ꯑꯁ, ꯋꯥꯈꯜ ꯌꯥꯝ ꯅꯨꯡꯉꯥꯏꯇꯦꯗ ꯑꯩ꯫ ꯑꯩꯁꯤꯕꯨ ꯌꯥꯝ ꯊꯤꯔ ꯖꯥꯠꯂꯥ? ꯑꯩꯒꯤ ꯋꯥꯈꯜꯁꯤꯅ ꯑꯁꯨꯛ ꯅꯨꯡꯉꯥꯏꯇ꯭ꯔꯤꯁꯤꯅ ꯀꯔꯤꯒꯤ? ꯅꯅꯥꯎꯗ ꯂꯛꯅꯔꯛꯑꯒ ꯑꯩꯉꯣꯟꯗ ꯂꯛꯅꯔꯛꯇ꯭ꯔꯒ꯫ ꯐꯔꯦ, ꯁꯤꯒꯤ ꯋꯥꯈꯜꯁꯤꯡꯁꯦ ꯍꯧꯖꯤꯛ ꯈꯟꯕ ꯌꯥꯕ ꯃꯇꯝ ꯅꯠꯇꯦ꯫ ꯑꯩꯈꯣꯏꯅ ꯅꯤꯡꯖꯔꯤꯕ, ꯄꯥꯝꯖꯔꯤꯕ ꯑꯁꯥꯁꯤꯡꯁꯦ ꯊꯨꯡꯅꯕ ꯍꯣꯠꯅꯒꯗꯕꯅꯤ꯫ ꯁꯤꯒꯤ ꯋꯥꯈꯜ ꯆꯪꯕ ꯌꯥꯗꯦ ꯑꯩ꯫ ꯏꯃꯥ, ꯀꯩ ꯏꯟꯁꯥꯡ ꯊꯣꯡꯗꯣꯏꯅꯣ? ꯏꯕꯦꯝꯃ, ꯌꯣꯡꯆꯥꯛ ꯏꯔꯣꯟꯒꯦ ꯇꯧꯔꯤꯌꯦ꯫ ꯅꯪꯕꯨ ꯆꯥꯅꯤꯡꯗꯕꯔꯣ? ꯑꯦ, ꯏꯃꯥ, ꯑꯗꯨꯗꯤ ꯑꯩꯅ ꯈ꯭ꯋꯥꯏ ꯄꯥꯝꯕ ꯏꯟꯁꯥꯡꯅꯤ꯫ ꯑꯗꯨ ꯀꯃꯥꯏꯅ ꯆꯥꯅꯤꯡꯉꯣꯏꯗꯣꯏꯅꯣ? ꯏꯃꯥꯗꯤ ꯅꯪ ꯆꯥꯅꯤꯡꯗꯦ ꯍꯥꯏꯔꯛꯇꯧꯕ ꯃꯥꯜꯂꯨꯔꯦ, ꯑꯗꯨꯒꯗꯤ ꯐꯔꯦ, ꯐꯔꯦ꯫ ꯅꯈꯣꯏꯕꯨ ꯍꯜꯂꯛꯄ ꯀꯌꯥꯝ ꯀꯨꯏꯔꯒꯦ? ꯏꯃꯥ, ꯍꯜꯂꯛꯄꯇ ꯉꯥꯏꯔꯤꯌꯦ꯫ ꯆꯤꯆꯦꯒ ꯆꯠꯃꯤꯟꯅꯕꯁꯦ ꯌꯥꯝ ꯋꯥꯏꯌꯦ꯫ ꯄꯣꯠꯁꯦ ꯑꯃꯃꯨꯛ ꯈꯟꯒꯅꯤ, ꯑꯃꯃꯨꯛ ꯈꯟꯒꯅꯤ, ꯑꯃꯃꯨꯛ ꯍꯪꯒꯅꯤ, ꯑꯃꯃꯨꯛ ꯑꯗꯨꯝꯅꯦ ꯂꯩꯗꯧꯕ, ꯑꯃ ꯁꯠ ꯂꯩꯗꯕ, ꯑꯗꯨꯝ ꯄꯦꯠꯂꯒ ꯂꯩꯌꯦ꯫ ꯌꯥꯝ ꯋꯥꯈ꯭ꯔꯖꯥꯠꯅꯤ ꯆꯤꯆꯦꯒ ꯊꯕꯛ ꯆꯠꯃꯤꯟꯅꯕꯁꯦ, ꯏꯃꯥ꯫ ꯏꯃꯥ, ꯅꯪ ꯑꯃꯨꯛꯇ ꯆꯠꯃꯤꯟꯅꯗꯕꯩ ꯈꯪꯗ꯭ꯔꯤꯅꯤ꯫ ꯇꯧꯕꯅꯦ, ꯇꯧꯕꯅꯦ꯫ ꯅꯪ ꯅꯆꯦꯁꯦ ꯄꯤꯛꯂꯤꯉꯩꯗꯒꯤꯅꯦ ꯏꯃꯥꯒ ꯄꯣꯠ ꯂꯩꯕꯗꯅꯦ ꯈꯪꯂꯕꯅꯤ꯫ ꯆꯥꯎꯔꯀꯥꯟꯗ ꯆꯠꯈꯤꯗꯕꯩ ꯋꯥꯅꯤ꯫ ꯍꯥꯟꯅ ꯄꯤꯛꯂꯤꯉꯩꯗꯅꯦ ꯏꯃꯥꯒ ꯑꯗꯨꯝ ꯆꯠꯃꯤꯟꯅꯔꯝꯃꯤꯕꯅꯤ꯫ ꯁꯤ ꯄꯥꯝꯃꯤ, ꯁꯤ ꯄꯥꯝꯗꯦ, ꯁꯤ ꯃꯆꯨꯁꯦ ꯇꯜꯂꯤ, ꯑꯗꯨ ꯇꯧꯏ, ꯌꯥꯝ ꯊꯤꯕꯅꯤ꯫ ꯌꯥꯝ ꯄꯦꯠꯈ꯭ꯔꯖꯥꯠꯅꯤ ꯏꯆꯥꯅꯨꯄꯤ ꯑꯍꯜ ꯑꯁꯦ꯫ ꯅꯪꯒꯤ ꯅꯆꯦ ꯑꯁꯦ ꯃꯥꯃꯨꯛ ꯄꯦꯠꯄꯗꯤꯅꯦ ꯂꯩꯔꯝꯃꯣꯏ ꯏꯕꯦꯝꯃ꯫ ꯌꯥꯝ ꯋꯥꯕꯅꯤ꯫ ꯏꯆꯥꯗꯤ ꯉꯁꯤꯇ ꯈꯪꯂꯤꯕ꯭ꯔꯥ? ꯑꯗꯨꯅꯦ ꯏꯃꯥ, ꯆꯤꯆꯦꯁꯦ ꯌꯥꯝ ꯋꯥꯏꯑꯦꯕ ꯃꯥꯒ ꯊꯕꯛ ꯆꯠꯃꯤꯟꯅꯕꯁꯦ꯫ ꯃꯇꯨꯡꯗꯗꯤ ꯑꯩ ꯇꯜꯂꯦ ꯍꯥꯏꯔꯗꯕꯅꯤ ꯃꯥ꯫ ꯑꯁ, ꯉꯁꯤ ꯌꯦꯡꯉꯣ, ꯃꯥꯅ ꯄꯣꯠ ꯂꯩꯕꯩꯅꯦꯅ ꯗꯨꯀꯥꯟꯗꯨꯗ ꯄꯣꯠ ꯈꯜꯂꯤ ꯃꯌꯥꯝꯗꯣ ꯃꯃꯜ ꯍꯪꯕꯗꯅꯦ ꯗꯨꯀꯥꯟ ꯃꯄꯨꯗꯨꯐꯥꯎ ꯁꯥꯎꯔꯛꯑꯕꯅꯦ꯫ ꯑꯁ, ꯌꯥꯝ ꯋꯥꯏꯗ ꯏꯃꯥ, ꯑꯩ ꯃꯇꯨꯡꯗꯗꯤ ꯆꯠꯃꯤꯟꯅꯔꯔꯣꯏꯀꯣ꯫ ꯀꯔꯤꯅꯣ, ꯀꯔꯤꯅꯣ? ꯅꯪꯒꯤ ꯅꯆꯦꯒ ꯅꯪꯒ ꯆꯠꯃꯤꯟꯅꯗ꯭ꯔꯗꯤ ꯂꯩꯀꯥꯏꯁꯤꯒꯤ ꯃꯤ ꯍꯧꯔꯒ ꯆꯠꯃꯤꯟꯅꯕ ꯌꯥꯕ꯭ꯔꯣ? ꯅꯪꯒ ꯆꯠꯃꯤꯟꯅꯗꯧꯅꯤ ꯀꯔꯤꯅꯣ? ꯅꯆꯦꯅꯤ, ꯑꯇꯣꯞꯄ ꯅꯠꯇꯦ꯫ ꯅꯪꯅ ꯑꯗꯨꯃꯥꯏꯅ ꯈꯜꯂꯤꯗꯨꯕꯣ? ꯆꯠꯃꯤꯟꯅꯗꯕ ꯌꯥꯗꯦꯀꯣ꯫ ꯃꯤ ꯃꯇꯣꯝꯇ ꯊꯥꯕ ꯌꯥꯕ꯭ꯔꯣ ꯃꯥꯕꯨ? ꯏꯃꯥ, ꯆꯠꯄꯨꯗꯤ ꯆꯠꯃꯤꯟꯅꯒꯦꯕ, ꯑꯗꯣ ꯃꯥꯒꯤ ꯋꯥ ꯈꯨꯄꯦꯠꯇꯣ ꯑꯁ, ꯇꯜꯂꯦꯕ ꯏꯃꯥ, ꯏꯀꯥꯏꯌꯦꯕ꯫ ꯃꯤ ꯗꯨꯀꯥꯟ ꯃꯄꯨꯅꯒ ꯉꯥꯡꯉꯛꯏ꯫ ꯑꯩ, ꯑꯁ, ꯌꯥꯝ ꯋꯥꯏ ꯃꯥꯒ ꯆꯠꯃꯤꯟꯅꯕꯁꯦ꯫ ꯆꯠꯄꯨꯗꯤ ꯁꯨꯝ ꯆꯠꯃꯤꯟꯅꯗꯣꯏꯅꯤꯗ ꯏꯃꯥ, ꯑꯗꯨꯝ ꯑꯩ ꯑꯗꯨꯝ ꯇꯜꯂꯦ ꯍꯥꯏꯕꯩ ꯋꯥꯅꯤ꯫ ꯏꯆꯥꯁꯤꯗꯤ ꯇꯜꯂꯨꯅꯨ, ꯇꯜꯂꯨꯅꯨ꯫ ꯅꯪꯒꯤ ꯅꯆꯦꯅꯤꯀꯣ, ꯑꯇꯣꯞꯄ ꯃꯤꯇꯣꯞ ꯅꯠꯇꯦ꯫ ꯍꯣꯏ ꯏꯃꯥ, ꯑꯗꯣ ꯑꯩ ꯂꯥꯏꯔꯤꯛ ꯉꯥꯛ ꯇꯧꯔꯨꯒꯦꯀꯣ꯫ ꯉꯁꯥꯏꯗꯒꯤ ꯆꯠꯊꯣꯛꯍꯧꯗꯅ ꯑꯃꯨꯛ ꯇꯧꯗ꯭ꯔꯦ꯫ ꯑꯗꯣ ꯂꯣꯏꯁꯜꯂꯣ, ꯆꯥꯛ ꯏꯁꯤꯡ ꯇꯧꯗꯧꯕ ꯇꯧꯔꯣ ꯏꯃꯥ ꯀꯣ, ꯑꯩꯈꯣꯏꯅ ꯃꯇꯦꯡ ꯄꯥꯡꯕꯤꯗꯧꯁꯨ꯫ ꯂꯥꯏꯔꯤꯛ ꯉꯥꯛꯇ ꯇꯧꯔꯨꯒꯦꯕ ꯀꯣ ꯏꯃꯥ꯫ ꯍꯣꯏ, ꯍꯣꯏ, ꯇꯧꯔꯨꯔꯣ, ꯇꯧꯔꯨꯔꯣ꯫ ꯏꯃꯥꯅ ꯑꯗꯨꯝ ꯇꯧꯅꯤꯗ, ꯀꯔꯤꯒꯤꯅꯣ? ꯏꯃꯥꯅ ꯀꯜꯂꯤ ꯐꯥꯎꯗꯤ ꯏꯃꯥꯅ ꯑꯗꯨꯝ ꯇꯧꯅꯤ꯫ ꯏꯃꯥꯅ ꯉꯝꯗ꯭ꯔꯕ ꯃꯇꯝꯗꯅꯦ ꯅꯣꯏꯅ ꯍꯦꯛ ꯇꯧ꯫ ꯆꯠꯂꯣ, ꯆꯠꯂꯣ, ꯄꯥꯔꯨꯔꯣ, ꯄꯥꯔꯨꯔꯣ꯫ ꯑꯩꯈꯣꯏ ꯄꯥꯕꯨꯡꯗꯨꯕꯨ ꯑꯩ ꯑꯦꯗꯃꯤꯁꯟ ꯇꯧꯕꯒꯤ ꯋꯥꯔꯤ ꯁꯥꯅꯤ ꯀꯥꯏꯅꯁꯨ ꯍꯥꯏꯔꯝꯕꯅꯤ, ꯄꯜꯂꯝꯕꯅꯤ, ꯑꯗꯨꯕꯨ ꯍꯜꯂꯛꯈꯤꯗ꯭ꯔꯤꯅꯦ꯫ ꯀꯩꯗꯧꯔꯕꯖꯥꯠꯅꯣ? ꯑꯩꯈꯣꯏ ꯃꯥꯗꯨꯅ ꯀꯔꯣꯝ ꯆꯠꯈ꯭ꯔꯕꯖꯥꯠꯅꯣ? ꯑꯩ ꯊꯕꯛ ꯑꯝꯇ ꯆꯠꯂꯨꯒꯦ ꯇꯧꯕꯁꯤꯕꯨ꯫ ꯏꯃꯥ! ꯑꯣ, ꯏꯃꯥ, ꯇꯥꯕ꯭ꯔꯣ? ꯑꯝꯇ ꯊꯣꯛꯄꯤꯔꯛꯑꯣ꯫ ꯏꯃꯥꯒꯤ ꯏꯕꯨꯡꯉꯣ, ꯀꯩꯗꯧꯔꯒꯦ ꯅꯪꯕꯨ ꯎꯔꯥꯎ ꯊꯔꯥꯎ ꯇꯧꯔꯤꯗꯨꯕꯨ? ꯀꯗꯥꯏ ꯆꯠꯀꯦ ꯍꯥꯏꯕꯅꯣ ꯅꯪꯕꯣ? ꯏꯃꯥ, ꯅꯆꯥ ꯊꯕꯛ ꯑꯝꯇ ꯆꯠꯂꯨꯒꯦ ꯇꯧꯕꯅꯤ꯫ ꯑꯗꯣ ꯑꯩꯈꯣꯏ ꯄꯥꯕꯨꯡ ꯑꯦꯗꯃꯤꯁꯟ ꯇꯧꯕ ꯈꯣꯠꯄ ꯀꯥꯏꯅ ꯌꯥꯝ ꯄꯜꯂꯝꯕꯗꯨꯕꯨ ꯀꯔꯤ ꯍꯥꯏꯅꯔꯒꯦ? ꯀꯃꯥꯏꯅ ꯇꯧꯔꯒꯦ? ꯍꯜꯂꯛꯈ꯭ꯔꯕꯣ ꯄꯥꯕꯨꯡꯕꯣ? ꯅꯪ ꯄꯥꯕꯨꯡꯗꯣ ꯉꯁꯥꯏ ꯑꯌꯨꯛꯇꯗꯤ ꯄꯜꯂꯝꯕꯅꯤ, ꯅꯪ ꯑꯦꯗꯃꯤꯁꯟ ꯇꯧꯕꯒꯤꯁꯨ ꯆꯪꯒꯅꯤ ꯍꯪꯒꯅꯤ ꯀꯥꯏꯅ ꯍꯥꯏꯔꯝꯕꯅꯦ꯫ ꯑꯗꯣ ꯍꯧꯖꯤꯛꯇꯤ ꯍꯜꯂꯛꯇ꯭ꯔꯤꯌꯦ, ꯈꯪꯗ꯭ꯔꯦ, ꯄꯥꯎ ꯐꯥꯎꯅꯗ꯭ꯔꯕꯅꯤꯅ꯫ ꯍꯪꯖꯔꯝꯒꯅꯤꯗ ꯃꯔꯥꯏꯅ ꯅꯪ ꯄꯥꯕꯨꯡꯅ ꯍꯥꯏꯕꯕꯨ꯫ ꯍꯣꯏ, ꯐꯔꯦ ꯏꯃꯥ, ꯑꯗꯨꯗꯤ ꯄꯥꯕꯨꯡꯅ ꯑꯗꯨꯝ ꯍꯪꯂꯝꯂꯅꯤ꯫ ꯑꯗꯣ ꯍꯣꯔꯦꯟ ꯍꯜꯂꯛꯑꯒ ꯐꯥꯎꯅꯕ ꯍꯥꯏꯗꯨꯅꯤ ꯄꯥꯎꯗꯣ꯫ ꯑꯗꯣ ꯏꯃꯥ, ꯑꯩ ꯊꯕꯛ ꯑꯝꯇ ꯆꯠꯂꯨꯒꯦꯕ, ꯄꯩꯁꯥ ꯈꯤꯇ ꯄꯤꯌꯣ꯫ ꯀꯗꯥꯏ ꯆꯠꯀꯦ ꯍꯥꯏꯕꯅꯣ ꯅꯪꯕꯨ? ꯃꯇꯝꯅ ꯃꯇꯝ ꯐꯠꯇꯕꯁꯤꯗꯅꯦ, ꯂꯥꯞꯅꯒ ꯆꯠꯈꯤ ꯂꯥꯛꯈꯤꯅꯨꯀꯣ꯫ ꯂꯨꯄꯥ ꯀꯌꯥꯅ ꯌꯥꯗꯣꯏꯅꯣ ꯅꯪꯒꯤꯕꯨ? ꯏꯃꯥ, ꯀꯌꯥꯅꯣ ꯈꯪꯗꯦꯗ, ꯈꯔ ꯍꯦꯛ ꯄꯤꯔꯛꯑꯣ꯫ ꯌꯥꯝ ꯂꯥꯞꯅ ꯆꯠꯂꯣꯏꯗ, ꯁꯨꯝ ꯑꯩ ꯆꯠꯊꯣꯛꯇꯕ ꯀꯨꯏꯔꯦꯕ, ꯑꯗꯨꯅ ꯈꯤꯇꯪ ꯉꯥꯛꯇꯪ ꯀꯣꯏꯊꯣꯛꯂꯨꯒꯦ ꯇꯧꯕꯅꯤ, ꯏꯁꯥꯁꯦ ꯈꯔ ꯐ꯭ꯔꯦꯁ ꯑꯣꯏꯅꯕ ꯍꯥꯏꯗꯅ꯫ ꯍꯣ, ꯑꯗꯨꯕꯨꯅꯦ ꯍꯥꯏꯁꯦ, ꯂꯥꯞꯅ ꯆꯠꯈꯤꯅꯣꯕ꯫ ꯆꯠꯂꯁꯨꯅꯦ, ꯑꯅꯛꯄ ꯑꯩꯈꯣꯏ ꯁ꯭ꯋꯥꯏꯗ ꯆꯠꯂꯣꯕ꯫ ꯒꯥꯔꯤꯗ ꯆꯠꯀꯦ ꯍꯥꯏꯔꯤꯕ꯭ꯔꯣ ꯅꯪꯕꯨ? ꯍꯣꯏ ꯏꯃꯥ, ꯒꯥꯔꯤꯗ ꯆꯠꯇ꯭ꯔꯗꯤ ꯀꯃꯥꯏꯅ, ꯈꯣꯡꯅ ꯆꯠꯄꯗꯤ ꯇꯜꯂꯦ꯫ ꯀꯌꯥꯅꯣ ꯈꯔ ꯍꯦꯛ ꯄꯤꯔꯛꯑꯣ ꯌꯥꯅꯤꯁꯦ, ꯑꯩ ꯂꯥꯞꯅ ꯆꯠꯂꯣꯏꯕ ꯏꯃꯥ, ꯄꯥꯈꯠꯀꯅꯣ꯫ ꯅꯪꯕꯨ ꯂꯣꯏꯁꯟꯕ ꯂꯣꯏꯔꯕ꯭ꯔꯣ? ꯆꯠꯄ ꯊꯣꯛꯇꯣꯔꯕ꯭ꯔꯕ? ꯂꯣꯏꯔꯦ ꯏꯃꯥ, ꯑꯩ ꯆꯠꯄꯒꯤ ꯔꯦꯗꯤꯗ ꯂꯩꯔꯕꯅꯤ꯫ ꯁꯦ, ꯁꯦ, ꯂꯨꯄꯥ 2000ꯅꯤ, ꯁꯤꯅ ꯌꯥꯔꯗ꯭ꯔꯣ? ꯏꯃꯥ, ꯌꯥꯔꯅꯤꯗ꯫ ꯂꯦꯝꯕꯨ ꯂꯦꯝꯃꯅꯤ ꯃꯌꯥꯝꯁꯤꯗꯤ꯫ ꯑꯗꯨꯗꯤ ꯏꯃꯥ, ꯅꯆꯥ ꯑꯃꯨꯛ ꯆꯠꯂꯨꯈꯤꯒꯦꯀꯣ꯫ ꯑꯦ, ꯏꯃꯥ, ꯑꯩ ꯉꯁꯥꯏꯗꯒꯤ ꯆꯠꯀꯦꯅ ꯂꯥꯡꯉꯤꯁꯤ, ꯑꯩꯈꯣꯏ ꯒꯥꯔꯤꯗꯣ ꯄꯥꯕꯨꯡꯅ ꯄꯨꯈꯤꯕ ꯒꯥꯔꯤ ꯑꯃꯗꯨꯗꯤ ꯂꯩꯕ ꯅꯠꯇ꯭ꯔꯣ? ꯂꯩꯕꯅꯦ, ꯂꯩꯕꯅꯦ꯫ ꯒꯥꯔꯤ ꯑꯃꯗꯨꯅ ꯅꯪ ꯄꯥꯕꯨꯡꯅ ꯄꯨꯔꯁꯨ ꯑꯃ ꯂꯩꯗꯨꯗꯤ, ꯑꯗꯨꯗ ꯆꯠꯂꯨ ꯀꯩꯅꯣ꯫ ꯇꯞꯅ ꯇꯞꯅ ꯌꯦꯡꯅ ꯊꯧꯀꯣ, ꯏꯕꯨꯡꯉꯣ꯫ ꯏꯃꯥ ꯌꯥꯝ ꯄꯥꯈꯠꯂꯤꯅꯦꯍꯦ꯫ ꯍꯣꯏ ꯏꯃꯥ, ꯑꯗꯨꯗꯤ ꯅꯆꯥ ꯉꯥꯛꯇꯪ ꯆꯠꯂꯨꯈꯤꯒꯦꯀꯣ꯫ ꯑꯩꯈꯣꯏ ꯏꯃꯥꯅ ꯃꯆꯥ ꯑꯩꯒꯤ ꯈꯟꯕꯁꯦ ꯈꯟꯕꯤꯗ꯫ ꯁꯤꯗꯕꯨ ꯏꯃꯥꯒ ꯄꯥꯕꯨꯡꯒꯅ ꯍꯥꯏꯕ ꯉꯥꯡꯕꯗ ꯑꯩꯅ ꯀꯔꯤꯒꯤ ꯂꯧꯔꯣꯏꯗꯣꯏꯅꯣ? ꯃꯣꯏꯅ ꯍꯥꯏꯕꯗ ꯑꯩꯅ ꯌꯥꯔꯣꯏꯗꯕ ꯁꯨꯡꯂꯩ ꯂꯩꯇꯦ꯫ ꯌꯥꯒꯅꯤ꯫ ꯀꯌꯥꯗ ꯐꯖꯈ꯭ꯔꯕ ꯃꯐꯝꯁꯦ꯫ ꯎꯕꯗ ꯄꯨꯛꯅꯤꯡ ꯍꯨꯅ ꯐꯖꯩ꯫ ꯁꯤꯗꯤ ꯌꯥꯝ ꯐꯖꯈ꯭ꯔꯦꯗ꯫ ꯑꯁ, ꯌꯦꯡꯈꯤ ꯌꯦꯡꯈꯤꯕ ꯃꯥꯏꯀꯩ ꯈꯨꯗꯤꯡꯃꯛ ꯐꯖꯕꯩ ꯐꯖꯕ ꯉꯥꯛꯇ꯫ ꯁꯤꯗꯤ ꯉꯥꯛꯇ ꯑꯗꯨꯝ ꯈꯥꯝꯂꯒ ꯀꯨꯝꯅ ꯑꯗꯨꯝ ꯌꯦꯡꯈꯤꯒꯦ ꯑꯩ꯫ ꯀꯌꯥꯗ ꯐꯖꯈ꯭ꯔꯕꯅꯣ ꯌꯦꯡꯉꯣ ꯃꯐꯝꯁꯦ꯫ ꯀꯨꯝꯊꯔꯒ ꯑꯗꯨꯝ ꯉꯥꯛꯇ ꯄꯦꯟꯅ ꯌꯦꯡꯈꯤꯒꯦꯗ꯫ ꯋꯥꯎ, ꯃꯐꯝꯁꯤꯒꯤ ꯐꯖꯕꯁꯤꯗꯤ꯫ ꯑꯁ, ꯂꯩꯇ꯭ꯔꯦꯍꯦ, ꯈꯨꯐꯖꯁꯤꯗꯤ꯫ ꯐꯖꯩ, ꯃꯐꯝ ꯑꯁꯦ ꯇꯁꯦꯡꯅ ꯐꯖꯩ꯫ ꯌꯦꯡꯕꯒꯤ ꯄꯦꯟꯕ ꯁꯨꯡꯅꯥꯏ ꯅꯥꯏꯗꯦ꯫ ꯑꯗꯨꯕꯨ ꯑꯇꯣꯞꯄ ꯃꯐꯝ ꯈꯔꯁꯨ ꯆꯠꯂꯨꯈꯤꯒꯦꯗ ꯑꯩ꯫ ꯂꯥꯏꯖꯅ ꯗꯨꯀꯥꯟꯗꯒꯤ ꯄꯣꯠ ꯂꯩꯒꯦ ꯍꯥꯏꯗꯨꯅ ꯌꯨꯝꯗꯒꯤ ꯊꯣꯛꯂꯛꯂꯝꯃꯤ꯫ ꯂꯝꯕꯤꯗ ꯑꯁꯨꯝ ꯑꯁꯨꯝ ꯂꯥꯛꯄꯗ ꯇꯣꯝꯊꯤꯟꯅ ꯒꯥꯔꯤ ꯊꯧꯗꯨꯅ ꯂꯥꯛꯄ ꯑꯗꯨꯗ ꯂꯥꯏꯖꯅ ꯁꯣꯔꯣꯛꯀꯤ ꯃꯇꯥꯏꯗ ꯆꯠꯄ ꯑꯗꯨ ꯎꯕꯗ ꯈꯪꯍꯧꯗꯅ ꯇꯣꯝꯊꯤꯜꯒꯤ ꯋꯥꯈꯜꯗ ꯀꯔꯤꯒꯨꯝꯕ ꯈꯔ ꯐꯥꯎꯔꯛꯈꯤ꯫ ꯅꯨꯄꯤ ꯑꯉꯥꯡꯒꯤ ꯋꯥꯈꯜ ꯂꯩꯖꯗꯕ ꯇꯣꯝꯊꯤꯜꯅ ꯂꯥꯏꯖꯕꯨ ꯎꯔꯨꯕꯗ ꯃꯍꯥꯛꯀꯤ ꯋꯥꯈꯜꯗ ꯀꯔꯤꯒꯨꯝꯕ ꯈꯔ ꯈꯟꯖꯔꯝꯃꯤ꯫ ꯑꯁꯤ ꯅꯨꯄꯤ ꯑꯁꯤꯅ ꯑꯩꯈꯣꯏ ꯏꯃꯨꯡꯗꯒ ꯂꯩꯔꯗꯤ ꯌꯥꯝ ꯄꯛꯆꯅꯤ꯫ ꯃꯁꯛ ꯃꯇꯧ ꯌꯥꯝ ꯐꯖꯩ꯫ ꯃꯑꯣꯡ ꯃꯇꯧꯁꯤ ꯌꯦꯡꯕ ꯌꯥꯝ ꯅꯨꯡꯉꯥꯏ꯫ ꯑꯩꯒꯤ ꯋꯥꯈꯜꯁꯤꯁꯨ ꯑꯗꯨꯝ ꯌꯥꯕꯖꯥꯠꯅꯤ꯫ ꯃꯁꯛ ꯐꯖꯕ ꯑꯁꯤ ꯎꯔꯨꯕꯗ ꯌꯨꯝꯗ ꯂꯩꯍꯟꯅꯤꯡꯉꯤ ꯀꯥꯏꯅ ꯈꯟꯖꯔꯤꯕꯅꯤ ꯑꯩ ꯋꯥꯈꯜꯁꯦ꯫ ꯅꯨꯄꯤꯁꯤꯕꯨ ꯀꯥꯏꯗꯩꯅꯣꯁꯨ ꯈꯪꯗꯦ, ꯁꯨꯝ ꯂꯝꯕꯤꯗ ꯎꯕꯒꯤ ꯑꯩꯒꯤ ꯋꯥꯈꯜꯁꯤ ꯅꯣꯛꯅꯤꯡꯗ꯭ꯔꯥ? ꯑꯥ ꯌꯧꯈ꯭ꯔꯦ ꯑꯩꯒꯤ ꯋꯥꯈꯜꯁꯦ꯫ ꯈꯟꯖꯜꯂꯤꯕ ꯋꯥꯈꯜꯁꯦ ꯌꯦꯡꯉꯨ꯫ ꯅꯨꯄꯤꯁꯤꯁꯨ ꯃꯁꯛ ꯐꯖꯩ, ꯑꯩꯈꯣꯏ ꯌꯨꯝꯗ ꯂꯩꯔꯗꯤ ꯄꯛꯆꯅꯤꯅ ꯈꯟꯗꯅ ꯇꯧꯔꯤ ꯑꯩꯁꯦ꯫ ꯑꯉꯛꯄꯅꯤ ꯑꯩꯒꯤ ꯋꯥꯈꯜꯁꯦ꯫ ꯑꯗꯣ ꯃꯁꯛꯇꯤ ꯐꯖꯗꯤ ꯐꯖꯩꯌꯦ ꯅꯨꯄꯤꯁꯦ꯫ ꯅꯨꯄꯤ ꯑꯉꯥꯡꯒꯤ ꯋꯥꯈꯜꯗꯤ ꯑꯩꯗꯤ ꯑꯃꯨꯛꯇ ꯆꯪꯗꯕꯅꯤ ꯋꯥꯈꯜꯁꯤꯗ ꯀꯔꯤꯃꯠꯇ꯫ ꯑꯗꯨꯕꯨ ꯃꯥꯕꯨ ꯑꯍꯥꯟꯕ ꯎꯕ ꯀꯥꯟꯗꯗꯤ ꯋꯥꯈꯜꯁꯤꯗ ꯊꯨꯛ ꯂꯥꯎꯕ ꯑꯃ ꯐꯥꯎꯏ꯫ ꯆꯠꯂꯒꯦꯗ, ꯑꯩꯒꯤ ꯋꯥꯈꯜꯅ ꯁꯨꯝ ꯈꯟꯖꯕꯩ ꯋꯥꯅꯤ꯫ ꯐꯖꯕꯁꯤꯗ꯫ ꯑꯇꯣꯞꯄ ꯐꯖ ꯐꯖꯕ ꯀꯩ ꯀꯩ ꯂꯩꯔꯨꯒꯦ ꯌꯦꯡꯒꯦ꯫ ꯑꯁꯦꯡꯕ ꯐꯖꯗꯤ ꯐꯖꯩ ꯍꯧꯖꯤꯛꯀꯤ ꯅꯨꯄꯤꯗꯣ꯫ ꯇꯁꯦꯡꯅ ꯐꯖꯩ꯫ ꯃꯥꯒꯤ ꯃꯑꯣꯡ ꯃꯇꯧꯗꯣ ꯌꯦꯡꯕ ꯌꯥꯝ ꯅꯨꯡꯉꯥꯏ꯫ ꯑꯁꯤꯗ ꯂꯩꯔꯤꯁꯤꯕꯨ ꯐꯥꯁ ꯐꯨꯗ ꯅꯠꯇ꯭ꯔꯣ? ꯑꯁꯤ ꯆꯪꯉꯒ ꯀꯩꯅꯣꯝ ꯆꯥꯔꯨꯒꯦꯗ꯫ ꯆꯥꯛꯄꯨ ꯂꯥꯝꯃꯛꯑꯦ꯫ ꯉꯁꯥꯏꯗꯒꯤ ꯁꯨꯝ ꯂꯥꯛꯄꯗ꯫ ꯉꯁꯥꯏ ꯃꯇꯥꯏꯁꯤꯗ ꯈꯥꯝꯃꯒ ꯆꯥꯔꯒꯦ꯫ ꯐꯝꯐꯝꯁꯨ ꯑꯝꯇ ꯍꯥꯡꯗꯦꯅꯦ꯫ ꯁ꯭ꯋꯥꯏꯗ ꯑꯣꯏꯅ ꯐꯝꯃꯁꯤꯔꯥ ꯑꯩꯕꯣ? ꯁ꯭ꯋꯥꯏꯗ ꯐꯝꯖꯤꯜꯂꯒꯦꯗ꯫ ꯈꯤꯇ ꯆꯪꯁꯤꯟꯕꯤꯌꯣꯕ, ꯑꯩꯁꯨ ꯈꯤꯇ ꯐꯝꯖꯒꯦ ꯑꯗꯥꯏꯗ꯫ ꯍꯥ? ꯑꯁ, ꯃꯁꯛ ꯈꯨꯐꯖ ꯑꯃ ꯇꯧꯋꯦ ꯁꯤ ꯅꯨꯄꯥꯁꯤꯗꯤ꯫ ꯄꯣꯁ ꯈꯨꯊꯥꯁꯤꯗꯤ꯫ ꯑꯥꯎ, ꯌꯥꯅꯤꯌꯦ, ꯆꯪꯁꯤꯟꯕꯤꯔꯣ, ꯐꯝꯕꯤꯌꯨ, ꯌꯥꯅꯤꯌꯦ꯫ ꯀꯅꯥ ꯀꯅꯥ ꯂꯩꯒꯦ? ꯑꯩꯒꯤꯁꯨ ꯆꯥꯅꯕ ꯈꯤꯇ ꯄꯤꯕꯤꯌꯣ꯫ ꯀꯩꯅꯣ, ꯁꯤ ꯅꯨꯄꯥꯁꯤ ꯃꯁꯛ ꯈꯨꯐꯖꯁꯤꯕꯣ, ꯑꯃꯨꯛꯇ ꯎꯔꯛꯇ꯭ꯔꯤꯌꯦ꯫ ꯀꯌꯥ ꯐꯖꯈ꯭ꯔꯕꯅꯣ ꯌꯦꯡꯉꯣ ꯃꯥꯏꯁꯦ꯫ ꯑꯩꯕꯨ ꯃꯤꯡꯒ ꯍꯪꯉꯁꯤꯔꯅꯦ, ꯂꯩꯐꯝꯒ ꯍꯪꯉꯁꯤꯔꯅꯦ? ꯑꯩ ꯍꯪꯕ ꯏꯀꯥꯏꯗ꯫ ꯀꯩꯗꯧꯔꯒꯦ ꯁꯣꯝꯁꯤꯕꯨ? ꯑꯩꯅ ꯁꯤꯗ ꯐꯝꯃꯨꯕꯗꯒꯤ ꯀꯩꯝꯇ ꯆꯥꯗ꯭ꯔꯤꯗꯨꯕꯣ? ꯆꯥꯕꯤꯌꯣ, ꯀꯩꯁꯨ ꯀꯥꯏꯗꯦ, ꯑꯗꯨꯝ ꯆꯞ ꯃꯥꯟꯅꯩ꯫ ꯑꯗꯨꯏ ꯅꯠꯇꯦꯗ, ꯑꯩꯗꯤ ꯀꯨꯏꯔꯦ ꯐꯝꯕ꯫ ꯆꯥꯏꯅꯦ, ꯑꯗꯣ ꯁꯨꯝ ꯉꯥꯛꯇꯪ ꯄꯣꯊꯥꯔꯝꯕꯅꯤꯗ, ꯆꯥꯕ ꯋꯥꯔꯦꯅ꯫ ꯁꯣꯝꯒꯤ ꯑꯣꯔꯗꯔ ꯇꯧꯕꯤꯈ꯭ꯔꯕꯣ? ꯀꯩꯅꯣ ꯁꯤ ꯅꯨꯄꯤꯁꯤ ꯕꯦꯔꯥꯅꯤ, ꯃꯥꯏ ꯃꯃꯥꯡꯗ ꯍꯧꯖꯤꯛꯇ ꯇꯧꯔꯤꯕ ꯑꯣꯔꯗꯔꯗꯨꯕꯨ ꯑꯣꯔꯗꯔ ꯇꯧꯈ꯭ꯔꯕ? ꯑꯥꯎ, ꯑꯣꯔꯗꯔꯗꯤ ꯇꯧꯈ꯭ꯔꯦ, ꯍꯥꯏꯈ꯭ꯔꯕꯅꯤ꯫ ꯑꯩ ꯁꯤ ꯅꯨꯄꯥꯁꯦ ꯂꯩꯐꯝ ꯈꯪꯍꯧꯗꯕ ꯌꯥꯗꯦ, ꯃꯃꯤꯡꯁꯨ ꯈꯪꯍꯧꯔꯒꯦ, ꯃꯥ ꯐꯣꯟ ꯅꯝꯕꯔ ꯂꯧꯕ ꯌꯥꯕ꯭ꯔꯥ ꯌꯦꯡꯒꯦ꯫ ꯑꯗꯣ ꯀꯃꯥꯏ ꯍꯥꯏꯗꯣꯏꯅꯣ ꯑꯩꯕꯨ ꯇꯧꯐꯝ ꯈꯪꯗ꯭ꯔꯦ ꯇꯧꯔꯤꯁꯦ꯫ ꯑꯁ, ꯕꯦꯔꯥꯅꯤꯀꯣ꯫ ꯀꯩꯗꯧꯕꯤꯔꯒꯦ? ꯃꯔꯨꯝ ꯃꯔꯨꯝ ꯁꯣꯟꯕꯤꯔꯤꯗꯨꯕꯨ ꯍꯩꯅꯗ꯭ꯔꯕꯣ? ꯑꯩ ꯑꯁꯣꯝꯗ ꯐꯝꯃꯨꯔꯣꯔꯣ? ꯑꯇꯣꯞꯄ ꯃꯐꯝꯗ ꯑꯣꯏꯅ ꯐꯝꯃꯨꯔꯣꯔꯣ? ꯑꯦ, ꯇꯥꯃꯣ, ꯑꯗꯨꯒꯤ ꯅꯠꯇꯦꯗ꯫ ꯑꯩ ꯁꯨꯝ ꯋꯥꯈꯜ ꯑꯃ ꯈꯟꯖꯔꯝꯕꯅꯦ, ꯏꯇꯣꯝꯇ ꯇꯣꯉꯥꯟꯅ꯫ ꯑꯗꯨꯝ ꯐꯝꯕꯤꯌꯨ, ꯀꯩꯁꯨ ꯀꯥꯏꯗꯦ ꯀꯩꯅꯣ꯫ ꯇꯥꯃꯣꯅ ꯍꯩꯅꯗ꯭ꯔꯕꯣ ꯁꯤꯗ ꯐꯝꯕ? ꯍꯩꯅꯩꯗ, ꯑꯩꯗꯤ ꯀꯩꯗꯧꯕꯩ ꯍꯩꯅꯔꯣꯏꯗꯣꯏꯅꯣ? ꯅꯪꯅ ꯁꯨꯝ ꯃꯔꯨꯝ ꯃꯔꯨꯝ ꯁꯣꯜꯂꯒ ꯀꯩꯝ ꯆꯥꯗꯕꯤ ꯂꯩꯕꯗꯨꯗ ꯁꯨꯝ ꯑꯩ ꯅꯨꯡꯉꯥꯏꯇꯗꯅ ꯍꯩꯅꯗ꯭ꯔꯕ꯭ꯔꯥ ꯈꯟꯗꯅ ꯍꯪꯕꯅꯦ꯫ ꯀꯩꯅꯣ, ꯑꯩꯈꯣꯏ ꯏꯇꯥꯁꯤꯅ ꯅꯨꯄꯥ ꯃꯁꯛ ꯐꯖꯕ ꯑꯃꯒ ꯐꯝꯃꯤꯟꯅꯗꯅꯒ ꯂꯩꯔꯝꯃꯤꯁꯤꯅ? ꯃꯥꯏ ꯁꯥꯏꯒ ꯑꯣꯏꯔꯖꯥꯠꯂꯥ? ꯏꯇꯥ! ꯍꯣ ꯏꯇꯥ ꯅꯨꯡꯁꯤꯕꯤ! ꯇꯥꯗ꯭ꯔꯤꯅꯦ꯫ ꯍꯣ ꯏꯇꯥ! ꯑꯦ, ꯏꯇꯥ! ꯑꯩꯗꯤ ꯇꯥꯍꯧꯗ꯭ꯔꯦ꯫ ꯂꯥꯛꯑꯣ, ꯐꯝꯁꯤ ꯂꯥꯛꯑꯣ꯫ ꯀꯌꯥꯝ ꯀꯨꯏꯔꯒꯦ ꯅꯪꯕꯨ ꯂꯥꯛꯄ? ꯅꯪ ꯉꯥꯏꯕꯗ ꯏꯕꯦꯝꯃ꯫ ꯑꯁ, ꯉꯁꯤꯒꯤ ꯋꯥꯏꯍꯦ꯫ ꯂꯥꯛꯑꯣ, ꯂꯥꯛꯑꯣ, ꯆꯪꯉꯣ ꯂꯥꯛꯑꯣ, ꯁꯤ ꯐꯝꯁꯤ ꯂꯥꯛꯑꯣ꯫ ꯏꯇꯥ, ꯀꯌꯥꯝ ꯀꯨꯏꯔꯒꯦ ꯅꯪꯕꯨ ꯂꯥꯛꯄ? ꯉꯥꯏꯕ ꯀꯌꯥꯝ ꯀꯨꯏꯔꯒꯦꯕ? ꯀꯩꯅꯣ ꯅꯨꯄꯤ ꯑꯅꯤꯁꯤꯅ ꯇꯧꯔꯤ ꯂꯤꯂꯥꯁꯦ? ꯑꯩꯕꯨ ꯑꯣꯟꯊꯣꯛꯄ ꯖꯒꯥ ꯑꯃꯗ ꯆꯪꯉꯨꯔꯦꯗ ꯇꯧꯔꯤꯁꯦ꯫ ꯑꯁ, ꯕꯦꯔꯥꯅꯤꯗ ꯇꯧꯔꯤꯁꯦ꯫ ꯍꯧꯒꯠꯂ ꯐꯠ ꯂꯥꯎ ꯆꯠꯈꯤꯕꯁꯨ ꯌꯥꯗꯒꯨꯝ ꯇꯧ꯫ ꯑꯣꯟꯊꯣꯛꯄꯅꯤꯗ꯫ ꯇꯥꯃꯣ, ꯀꯩꯗꯧꯔꯒꯦ? ꯃꯔꯨꯝ ꯃꯔꯨꯝ ꯁꯣꯜꯂꯤꯗꯨꯕꯣ? ꯏꯇꯥ, ꯑꯩ ꯂꯥꯛꯄ ꯀꯨꯏꯗ꯭ꯔꯤꯌꯦ꯫ ꯀꯨꯏꯗꯕ ꯍꯥꯏꯁꯦ ꯄꯨꯡꯈꯥꯏꯃꯨꯛꯇꯤ ꯐꯥꯔꯝꯃꯅꯤꯌꯦ꯫ ꯇꯥꯃꯣꯁꯦ ꯍꯩꯅꯗ꯭ꯔꯕ ꯃꯥꯜꯂꯦꯀꯣ ꯑꯩꯈꯣꯏ ꯑꯅꯤꯒꯤ ꯋꯥꯔꯤꯁꯤꯗ꯫ ꯁꯨꯝ ꯅꯨꯡꯉꯥꯏꯇ꯭ꯔꯕꯣ? ꯑꯗꯣ ꯇꯥꯃꯣꯁꯦ ꯀꯥꯏꯗꯩꯅꯣ, ꯀꯩ ꯃꯤꯡ ꯀꯧꯒꯦ? ꯑꯩꯕꯨꯗꯤ ꯌꯥꯝ ꯂꯥꯞꯇꯦꯗ, ꯁꯤꯗꯒꯤ ꯈꯔ ꯆꯠꯂꯒ ꯑꯗꯨꯝ ꯂꯩꯔꯦ꯫ ꯑꯗꯣ ꯁꯣꯝꯒꯤꯗꯤ ꯀꯩ ꯃꯤꯡ ꯀꯧꯒꯦ? ꯑꯗꯨꯒ ꯁꯣꯝꯒꯤꯁꯨ ꯀꯩ ꯃꯤꯡ ꯀꯧꯒꯦ? ꯉꯁꯤꯗꯤ ꯁꯨꯝ ꯈꯪꯅꯔꯕꯅꯤꯅ ꯃꯤꯡꯁꯨ ꯂꯣꯏꯅ ꯈꯪꯅꯔꯁꯦꯕ꯫ ꯍꯩꯅꯗꯕꯅ ꯂꯣꯏꯔꯦ, ꯁꯥꯍꯤꯇ꯭ꯌ ꯑꯣꯏꯕ ꯑꯩꯕꯨ ꯍꯧꯒꯠꯂ ꯆꯠꯍꯧꯔꯁꯤꯔ ꯈꯪꯗꯦꯗ ꯇꯧꯔꯤꯁꯦ꯫ ꯑꯣ ꯇꯥꯃꯣ, ꯌꯥꯝ ꯅꯛꯄ ꯑꯣꯏꯔꯦ, ꯑꯩꯗꯤ ꯌꯥꯝ ꯂꯥꯞꯄ ꯃꯥꯜꯂꯨꯔꯦ꯫ ꯑꯗꯣ ꯑꯩꯒꯤ ꯃꯤꯡꯅꯅꯦ ꯍꯦꯟꯊꯣꯏ ꯀꯧꯋꯦ꯫ ꯏꯃꯥꯟꯅꯕꯤꯁꯤꯒꯤ ꯃꯤꯡꯅ ꯆꯅꯨ ꯀꯧꯕꯅꯦ꯫ ꯑꯩꯈꯣꯏꯅꯤ ꯌꯥꯝ ꯂꯨꯅ ꯇꯤꯟꯅꯈ꯭ꯔꯖꯥꯠꯅꯤꯗ ꯇꯥꯃꯣ꯫ ꯂꯥꯏꯖ ꯄꯤꯛꯂꯤꯉꯩꯗꯒꯤ ꯍꯧꯅ, ꯑꯉꯥꯡ ꯑꯣꯏꯔꯤꯉꯩꯗꯒꯤ ꯃꯈꯥꯡ ꯀꯟꯕ, ꯍꯣꯠꯅꯕ ꯀꯟꯖꯕ ꯃꯇꯧꯗꯨꯅ ꯉꯁꯤꯁꯨ ꯆꯥꯎꯔꯕ ꯐꯥꯎ ꯍꯣꯠꯅꯕ ꯁꯨꯡꯂꯦꯞ ꯂꯦꯞꯄꯝꯗꯦ꯫ ꯂꯥꯏꯔꯤꯛ ꯌꯥꯝꯅ ꯀꯟꯅ ꯄꯥꯔꯝꯃꯤ꯫ ꯌꯥ, ꯑꯩꯅ ꯍꯩꯅꯤꯡꯕꯈꯩꯗꯤ ꯂꯣꯏꯅ ꯍꯩꯔꯦꯗꯅ ꯍꯧꯖꯤꯛ, ꯄꯥꯕ ꯉꯝꯃꯦꯕ ꯐꯖꯅ꯫ ꯁꯤ ꯃꯉꯥꯏꯗꯅ꯫ ꯏꯃꯥꯒꯤ ꯏꯕꯦꯝꯃ, ꯂꯥꯏꯔꯤꯛꯇꯣ ꯑꯗꯨꯝ ꯄꯥꯗꯨꯅ ꯂꯩꯔꯕꯗꯤ ꯌꯥꯔꯔꯣꯏꯀꯣ꯫ ꯉꯥꯏꯍꯥꯛ ꯉꯥꯏꯍꯥꯛꯁꯨ ꯄꯣꯊꯥꯎ꯫ ꯅꯁꯥꯗꯣ ꯌꯥꯝ ꯀꯥ ꯍꯦꯟꯅꯁꯨ ꯋꯥꯍꯟꯒꯅꯨꯀꯣ꯫ ꯉꯥꯏꯍꯥꯛ ꯉꯥꯏꯍꯥꯛ ꯄꯣꯊꯥꯎ, ꯏꯃꯥ ꯆꯥ ꯄꯨꯔꯛꯂꯒꯦꯀꯣ꯫ ꯍꯣꯏ ꯏꯃꯥ, ꯆꯥꯗꯣ ꯄꯨꯔꯛꯑꯣ, ꯑꯝꯇ ꯊꯛꯑꯒꯦꯕ, ꯈꯅꯥꯎꯁꯦ ꯈꯔ ꯈꯔ ꯀꯪꯉ ꯂꯩꯔꯕꯅꯤ꯫ ꯅꯆꯦꯁꯨꯅꯦ ꯑꯁꯣꯝꯗ ꯂꯥꯏꯔꯤꯛ ꯀꯟꯅ ꯄꯥꯍꯧꯔꯤ, ꯏꯃꯥ ꯆꯪꯂꯨꯔꯕꯅꯤ꯫ ꯅꯆꯤꯟ ꯅꯅꯥꯎ ꯑꯅꯤꯒꯤꯅꯦ ꯆꯥ ꯄꯨꯔꯛꯂꯒꯦꯀꯣ꯫ ꯄꯥꯔꯣ, ꯄꯥꯔꯣ, ꯉꯥꯏꯍꯥꯛ ꯉꯥꯏꯍꯥꯛꯁꯨ ꯄꯣꯊꯥꯎꯀꯣ ꯏꯕꯦꯝꯃ꯫ ꯍꯣꯏ ꯏꯃꯥ꯫ ꯏꯆꯥ ꯑꯅꯤꯁꯤꯅꯅꯦ ꯀꯟꯅ ꯍꯣꯠꯅꯗꯨꯅ ꯆꯥꯕ ꯊꯛꯄ ꯈꯪꯗ ꯃꯈꯩ ꯂꯥꯏꯔꯤꯛ ꯄꯥꯔꯤꯕꯁꯦ ꯎꯕꯗ ꯃꯃꯥ ꯑꯩ ꯍꯔꯥꯎꯏ꯫ ꯋꯥꯈꯜꯁꯦ ꯅꯨꯡꯉꯥꯏꯖꯩ꯫ ꯑꯗꯨꯕꯨ ꯏꯁꯣꯔꯅ ꯀꯔꯤ ꯇꯝꯕꯤꯔꯝꯒꯗꯕꯅꯣꯗꯤ ꯈꯪꯗ꯭ꯔꯦ ꯇꯧꯔꯤꯁꯦ꯫ ꯍꯥ ꯏꯁꯣꯔ, ꯏꯆꯥ ꯑꯅꯤꯅ ꯑꯁꯨꯛ ꯋꯥꯅ ꯀꯟꯅ ꯍꯣꯠꯅꯖꯔꯤꯕꯁꯦ ꯑꯃꯨꯛꯇ ꯎꯕꯤꯗꯨꯅ ꯏꯆꯥ ꯑꯅꯤꯁꯤꯒꯤ ꯃꯥꯏ ꯄꯥꯛꯍꯟꯕꯤꯌꯨ, ꯅꯤꯡꯕ ꯊꯨꯡꯍꯟꯕꯤꯌꯨꯀꯣ꯫ ꯏꯁꯣꯔꯅ ꯇꯣꯜꯂꯕ ꯅꯅꯥꯏ ꯑꯩꯈꯣꯏꯕꯨ ꯆꯥꯟꯕꯤꯌꯨꯀꯣ ꯃꯇꯝ ꯄꯨꯝꯅꯃꯛꯇ꯫ ꯑꯩ ꯆꯥꯁꯦ ꯄꯞ ꯄꯞ ꯄꯤꯔꯨꯈꯤꯒꯦ, ꯃꯈꯣꯏ ꯑꯅꯤ ꯋꯥꯔꯝꯂꯅꯤ꯫ ꯏꯆꯥꯇꯣꯝꯕꯤꯁꯨ ꯈꯅꯥꯎ ꯀꯪꯉꯦ ꯍꯥꯏꯍꯧꯔꯕꯅꯤ꯫ ꯑꯝꯇ ꯁꯠ ꯁꯠ ꯄꯤꯔꯨꯈꯤꯒꯦ ꯑꯩ꯫ ꯑꯩꯅ ꯍꯜꯂꯛꯏꯕꯁꯦ ꯐꯅꯗꯤ ꯀꯨꯏꯔꯦ, ꯏꯆꯥꯅꯨꯄꯥ ꯑꯗꯨꯕꯨ ꯌꯨꯝ ꯑꯁꯤꯗ ꯂꯩꯕ ꯎꯗꯦꯃꯤ꯫ ꯀꯗꯥꯏ ꯆꯠꯈ꯭ꯔꯕꯖꯥꯠꯅꯣ ꯃꯥꯕꯨ? ꯃꯃꯥ! ꯇꯥꯕ꯭ꯔꯣ ꯃꯃꯥ? ꯑꯝꯇ ꯊꯣꯛꯂꯛꯎꯅꯦꯍꯦ! ꯑꯩꯅ ꯌꯨꯝ ꯑꯁꯤꯗ ꯊꯣꯛꯂꯛꯑꯣꯅ ꯀꯧꯊꯣꯛꯏꯕꯁꯤꯕꯨ ꯃꯥꯒꯤ ꯀꯣꯏꯕ ꯂꯥꯡꯕ ꯆꯠꯄ ꯅꯨꯡꯉꯥꯏꯅꯕ ꯑꯣꯏꯒꯗꯧꯔꯤꯕ꯭ꯔꯥꯅꯦꯍꯦ? ꯀꯔꯤꯅꯣ ꯃꯣꯏ ꯃꯄꯥ ꯃꯆꯥꯁꯤꯕꯨ ꯎꯔꯥꯎ ꯊꯔꯥꯎ ꯎꯔꯥꯎ ꯊꯔꯥꯎ ꯂꯥꯎꯅꯔꯤꯁꯤꯕꯣ? ꯃꯆꯥ ꯐꯪꯉꯦ ꯈꯣꯜꯂꯥꯎ ꯊꯥꯗꯗꯅ ꯂꯥꯎꯏ, ꯃꯄꯥ ꯐꯪꯉꯦ ꯈꯣꯜꯂꯥꯎ ꯊꯥꯗꯗꯅ ꯂꯥꯎꯏ꯫ ꯀꯩꯗꯧꯔꯒꯦ? ꯑꯩꯅ ꯌꯨꯝ ꯑꯁꯤꯗ ꯍꯜꯂꯛꯂꯤꯕꯁꯦ ꯐꯅ ꯀꯨꯏꯔꯕꯅꯤꯅꯦ, ꯄꯨꯡꯈꯥꯏ ꯍꯦꯟꯖꯤꯜꯂꯛꯂꯕꯅꯤꯅꯦ꯫ ꯁꯤꯗ ꯅꯆꯥꯅꯨꯄꯥ ꯑꯗꯨꯅ ꯌꯨꯝ ꯑꯁꯤꯗ ꯂꯩꯔꯝꯗ꯭ꯔꯤꯕꯁꯤ ꯀꯗꯥꯏ ꯆꯠꯈ꯭ꯔꯒꯦ ꯍꯥꯏꯕ? ꯑꯣ, ꯑꯗꯨꯒꯤ ꯑꯣꯏꯔꯦ ꯃꯣꯏ ꯄꯥꯕꯨꯡ, ꯅꯆꯥꯅꯨꯄꯥꯗꯣ ꯌꯨꯝ ꯑꯁꯤꯗ ꯁꯨꯝ ꯂꯩꯕꯁꯦ ꯅꯨꯡꯉꯥꯏꯇ꯭ꯔꯦꯌꯦ, ꯉꯥꯛꯇꯪ ꯀꯣꯏꯊꯣꯛꯂꯨꯒꯦ ꯍꯥꯏꯗꯨꯅꯅꯦ ꯆꯠꯈꯤꯕꯅꯦ꯫ ꯍꯜꯂꯛꯂꯅꯤꯗ, ꯀꯨꯏꯔꯕꯅꯤ ꯃꯥꯅ ꯆꯠꯈꯤꯕꯗꯣ꯫ ꯊꯣꯛꯁꯅꯨ, ꯊꯣꯛꯁꯅꯨ, ꯂꯥꯛꯄꯁꯨ ꯀꯨꯏꯗ꯭ꯔꯤꯕꯅꯤ ꯃꯥꯗꯤ꯫ ꯌꯨꯝ ꯑꯁꯤꯗꯅꯦ ꯂꯩꯕꯁꯨ ꯈꯔ ꯍꯩꯅꯕ ꯇꯝꯁꯅꯨ꯫ ꯃꯄꯥꯟꯗꯇ ꯂꯩꯕꯅꯤꯅꯅꯦ ꯋꯥꯈꯜꯗꯣ ꯁꯦꯔꯥꯟꯅꯅ ꯆꯠꯈꯤꯅꯤ꯫ ꯀꯌꯥꯝ ꯀꯨꯏꯈ꯭ꯔꯒꯦ ꯃꯥꯕꯨ ꯆꯠꯈꯤꯕ? ꯀꯨꯏꯔꯦ, ꯀꯨꯏꯔꯦ ꯆꯠꯈꯤꯕꯗꯤ꯫ ꯍꯜꯂꯛꯄ ꯃꯇꯝꯗꯤ ꯑꯣꯏꯔꯕꯅꯤ꯫ ꯃꯃꯥ, ꯏꯆꯥ ꯅꯨꯄꯥꯒꯤ ꯃꯤꯡ ꯆꯟꯕꯒꯤ ꯋꯥꯐꯝꯗꯣ ꯑꯩ ꯍꯪꯂꯛꯂꯕꯅꯤ꯫ ꯌꯥꯍꯧꯔꯦ꯫ ꯍꯣꯏ ꯄꯥꯕꯨꯡ, ꯏꯆꯥ ꯅꯨꯄꯥꯒꯤ ꯃꯤꯡ ꯆꯟꯕꯒꯤ ꯍꯥꯏꯕꯗꯨꯕꯨ ꯌꯥꯔꯦ ꯍꯥꯏꯕ꯭ꯔꯣ? ꯌꯥꯝ ꯍꯔꯥꯎꯋꯦ꯫ ꯐꯔꯦꯗ꯫ ꯑꯩꯒ ꯌꯥꯝꯅ ꯂꯨꯅ ꯊꯥꯏꯅ ꯇꯤꯟꯅꯔꯛꯄ ꯃꯔꯨꯞ ꯑꯣꯏꯔꯝꯂꯦ ꯄ꯭ꯔꯤꯟꯁꯤꯄꯥꯜ ꯑꯗꯣ꯫ ꯑꯗꯨꯅ ꯍꯔꯥꯎ ꯍꯔꯥꯎ ꯌꯥꯕꯤꯔꯛꯑꯦ꯫ ꯑꯩꯁꯨ ꯍꯔꯥꯎꯗꯨꯅ ꯏꯆꯥꯗ ꯇꯝꯂꯒꯦ, ꯅꯉꯣꯟꯗ ꯍꯥꯏꯔꯒꯦ ꯍꯥꯏꯗꯨꯅ ꯂꯥꯛꯂꯤꯕꯅꯤ꯫ ꯍꯧꯖꯤꯛꯀꯤ ꯅꯨꯄꯤꯗꯨꯗꯤ ꯄꯨꯔꯥ ꯕꯦꯔꯥꯒꯤ ꯅꯨꯄꯤꯅꯤꯅ, ꯑꯁ, ꯑꯩ ꯄꯥꯛ ꯊꯣꯛꯄ ꯌꯥꯗꯦꯍꯦ ꯇꯧꯔꯤꯁꯦ꯫ ꯗꯁꯥ ꯑꯃ ꯅꯥꯟꯊꯣꯛꯄꯒ ꯆꯞ ꯃꯥꯟꯅꯩꯍꯦ꯫ ꯌꯨꯝꯗ ꯑꯝꯇ ꯍꯜꯂꯒꯦ ꯑꯩ, ꯄꯥꯕꯨꯡꯒꯁꯨ ꯍꯜꯂꯛꯑꯝꯃꯅꯤ, ꯏꯃꯥꯅꯁꯨ ꯁꯥꯎꯔꯝꯃꯅꯤ ꯑꯩꯕꯨ ꯍꯜꯂꯛꯇ꯭ꯔꯦꯅ꯫ ꯏꯕꯨꯡꯉꯣ, ꯍꯜꯂꯛꯂꯕ꯭ꯔꯥ? ꯅꯪꯒꯤ ꯋꯥꯔꯤꯅꯤ ꯁꯥꯟꯅꯔꯝꯂꯤꯕꯁꯦ꯫ ꯂꯥꯛꯑꯣ, ꯂꯥꯛꯑꯣ, ꯆꯪꯉꯛꯑꯣ꯫ ꯏꯕꯨꯡꯉꯣ, ꯂꯥꯛꯑꯣꯅꯦ, ꯅꯪꯕꯨ ꯆꯪꯉꯛꯑꯣꯅꯦ, ꯏꯄꯥ ꯅꯪꯕꯨ ꯍꯜꯂꯛꯄ ꯉꯥꯏꯔꯝꯂꯤꯕꯅꯤꯅꯦ꯫ ꯅꯪꯒꯤ ꯃꯤꯡ ꯆꯟꯕꯒꯤ ꯋꯥꯐꯝꯗꯣ ꯌꯥꯅꯔꯛꯂꯕꯅꯤ, ꯍꯌꯦꯡ ꯂꯥꯛꯑꯣꯅ ꯍꯥꯏꯔꯛꯄꯅꯤꯀꯣ꯫ ꯉꯥꯏꯍꯥꯛ ꯆꯠꯂꯨꯀꯣ, ꯏꯄꯥꯒ ꯆꯠꯁꯤꯔꯣ? ꯌꯥ! ꯄꯥꯕꯨꯡ, ꯌꯥꯝ ꯍꯔꯥꯎꯋꯦ ꯑꯗꯨꯗꯤ꯫ ꯑꯗꯣ ꯍꯌꯦꯡ ꯄꯥꯕꯨꯡꯒ ꯉꯥꯛꯇꯪ ꯆꯠꯃꯤꯟꯅꯔꯨꯁꯦ, ꯑꯩ ꯈꯛꯇꯪ ꯆꯠꯄꯗꯤ ꯇꯜꯂꯦ, ꯏꯀꯥꯏꯕ꯫ ꯀꯣ ꯄꯥꯕꯨꯡ?